ꯐꯦꯕ꯭ꯔꯨꯋꯥꯔꯤꯒꯤ ꯇꯥꯡ 20, ꯏꯪ ꯁꯣꯛ 2023, ꯌꯥꯏꯐꯔꯕ ꯅꯤꯡꯊꯧꯀꯥꯕ ꯅꯨꯃꯤꯠ ꯑꯁꯤꯗ ꯁꯉꯥꯏ ꯑꯦꯛꯁꯄ꯭ꯔꯦꯁ ꯑꯃꯗꯤ ꯁꯅꯥ ꯂꯩꯄꯥꯛ ꯑꯅꯤꯗ ꯐꯣꯡꯂꯤꯕ ꯃꯔꯨꯑꯣꯏꯕ ꯄꯥꯎꯁꯤꯡ ꯄꯥꯊꯣꯛꯇꯨꯅ ꯇꯥꯍꯟꯖꯔꯤ꯫ ꯁꯤꯑꯦꯝꯅ ꯏꯁꯤꯡ ꯊꯥꯗꯨꯅ ꯆꯤꯡꯈꯩ ꯆꯤꯡ ꯋꯥꯇꯔ ꯇ꯭ꯔꯤꯠꯃꯦꯟꯠ ꯄ꯭ꯂꯥꯟꯠ ꯍꯧꯗꯣꯛꯈ꯭ꯔꯦ꯫ ꯏꯝꯐꯥꯜꯒꯤ ꯃꯐꯝ ꯈꯔꯗ ꯏꯁꯤꯡ ꯐꯪꯍꯟꯒꯗꯧꯔꯤ꯫ ꯅꯨꯄꯤ ꯑꯅꯤ ꯄꯣꯛꯇ꯭ꯔꯤꯕ ꯑꯉꯥꯡ ꯑꯃ ꯍꯥꯠꯄꯒꯤ ꯃꯤ ꯑꯃ ꯕꯦꯜ ꯄꯤꯈ꯭ꯔꯦ꯫ ꯂꯥ ꯒꯅꯦꯁꯟꯗ ꯔꯥꯖ ꯚꯕꯟꯅ ꯕꯤꯗꯥꯏ ꯄꯤꯈ꯭ꯔꯦ꯫ ꯁꯟ ꯂꯣꯏꯕꯁꯤꯡꯒꯤ ꯊꯥꯗꯔꯛꯄ ꯀ꯭ꯔꯣꯔ 18 ꯂꯧꯊꯣꯛꯈ꯭ꯔꯦ ꯔꯟꯖꯤꯠ꯫ ꯑꯔꯥꯟꯕ ꯇꯧꯔꯕꯗꯤ ꯆꯩꯔꯥꯛ ꯐꯪꯒꯅꯤ ꯈꯥꯁꯤꯝ꯫ ꯃꯅꯤꯄꯨꯔꯗꯒꯤ ꯄꯣꯔꯛꯄ ꯀꯥꯅꯤ ꯃꯙ꯭ꯌ ꯄ꯭ꯔꯗꯦꯁꯇ ꯐꯥꯈ꯭ꯔꯦ꯫ ꯄꯨꯌꯥ ꯄꯥꯕ ꯌꯥꯅꯕ ꯃꯌꯦꯛ ꯈꯔ ꯍꯥꯞꯆꯤꯟꯕꯤꯌꯨ ꯂꯨꯞꯁꯤꯡ꯫ ꯁꯦꯟꯇ꯭ꯔꯦꯜ ꯌꯨꯅꯤꯚꯔꯁꯤꯇꯤꯁꯤꯡꯒꯤ ꯈꯨꯗꯣꯡꯆꯥꯕ꯫ ꯃꯍꯩꯔꯣꯏꯁꯤꯡ ꯀꯣꯔꯁ ꯑꯅꯤ ꯇꯧꯕ ꯌꯥꯔꯒꯅꯤ꯫ ꯁꯤꯑꯦꯝꯅ ꯏꯁꯤꯡ ꯊꯥꯗꯨꯅ ꯆꯤꯡꯈꯩ ꯆꯤꯡ ꯋꯥꯇꯔ ꯇ꯭ꯔꯤꯠꯃꯦꯟꯠ ꯄ꯭ꯂꯥꯟꯠ ꯍꯧꯗꯣꯛꯈ꯭ꯔꯦ꯫ ꯏꯝꯐꯥꯜ ꯏꯁ ꯗꯤꯁꯇ꯭ꯔꯤꯛꯀꯤ ꯆꯤꯡꯈꯩ ꯆꯤꯡꯗ ꯁꯥꯒꯠꯂꯤꯕ ꯋꯥꯇꯔ ꯇ꯭ꯔꯤꯠꯃꯦꯟꯠ ꯄ꯭ꯂꯥꯟꯠꯀꯤ ꯉꯁꯤ ꯆꯤꯐ ꯃꯤꯅꯤꯁꯇꯔ ꯑꯦꯟ ꯕꯤꯔꯦꯟꯅ ꯏꯁꯤꯡ ꯊꯥꯗꯨꯅ ꯄ꯭ꯂꯥꯟꯠ ꯑꯗꯨ ꯍꯧꯗꯣꯛꯈ꯭ꯔꯦ꯫ ꯄ꯭ꯂꯥꯟꯠ ꯑꯁꯤꯒꯤ ꯀꯦꯄꯥꯁꯤꯇꯤ MLD 45ꯅꯤ꯫ ꯄ꯭ꯂꯥꯟꯠ ꯑꯁꯤ ꯍꯧꯗꯣꯛꯈꯤꯕꯒ ꯂꯣꯏꯅꯅ ꯑꯍꯥꯟꯕꯒꯤ ꯑꯣꯏꯅ ꯏꯝꯐꯥꯜ ꯁꯤꯇꯤꯒꯤ ꯃꯐꯝ ꯈꯔꯗ ꯏꯁꯤꯡ ꯄꯤꯕ ꯍꯧꯔꯒꯅꯤ꯫ ꯄꯟꯕ ꯌꯥꯕꯗꯤ, ꯃꯅꯤꯄꯨꯔꯒꯤ ꯇꯨꯔꯦꯜ ꯑꯌꯥꯝꯕ ꯀꯪꯁꯤꯜꯂꯛꯄꯅ ꯃꯤꯌꯥꯝꯅ ꯏꯁꯤꯡꯒꯤ ꯑꯆꯧꯕ ꯃꯥꯌꯣꯛꯅꯕꯒ ꯂꯣꯏꯅꯅ ꯊꯧꯕꯥꯜ ꯅꯠꯇ꯭ꯔꯒ ꯃꯐꯧ ꯗꯥꯝꯗꯒꯤ ꯄꯨꯔꯛꯄ ꯏꯁꯤꯡ ꯆꯤꯡꯈꯩ ꯆꯤꯡ ꯋꯥꯇꯔ ꯇ꯭ꯔꯤꯠꯃꯦꯟꯠ ꯄ꯭ꯂꯥꯟꯠ ꯂꯣꯏꯁꯤꯜꯂꯒ ꯑꯃꯗꯤ ꯀꯪꯂꯥꯗ ꯁꯥꯔꯤꯕ ꯋꯥꯇꯔ ꯁꯄ꯭ꯂꯥꯏ ꯁ꯭ꯀꯤꯝ ꯂꯣꯏꯁꯤꯜꯂꯒ ꯏꯝꯐꯥꯜ ꯃꯅꯨꯡꯗ ꯊꯛꯅꯕ ꯏꯁꯤꯡ ꯄꯤꯅꯕ ꯌꯥꯝꯅ ꯀꯟꯅ ꯍꯣꯠꯅꯔꯤ ꯍꯥꯏꯅ ꯆꯤꯐ ꯃꯤꯅꯤꯁꯇꯔꯅ ꯃꯇꯝ ꯈꯔꯒꯤ ꯃꯃꯥꯡꯗꯒꯤ ꯐꯣꯡꯗꯣꯔꯛꯇꯨꯅ ꯂꯥꯛꯄꯅꯤ꯫ ꯄꯕ꯭ꯂꯤꯛ ꯍꯦꯜꯊ ꯏꯟꯖꯤꯅꯤꯌꯥꯔꯤꯡꯁꯤꯡ, ꯗꯤꯄꯥꯔꯠꯃꯦꯟꯠ ꯑꯃꯁꯨꯡ ꯀꯟꯇ꯭ꯔꯦꯛꯇꯔꯅ ꯐꯤꯚꯝ ꯈꯔꯗ ꯃꯤꯌꯥꯝꯅ ꯏꯁꯤꯡ ꯐꯪꯍꯟꯅꯕ ꯀꯠꯊꯣꯛꯄꯒ ꯂꯣꯏꯅꯅ ꯍꯣꯠꯅꯈꯤꯕꯁꯤꯡ ꯑꯗꯨꯕꯨ ꯊꯥꯒꯠꯂꯗꯨꯅ ꯆꯤꯐ ꯃꯤꯅꯤꯁꯇꯔ ꯑꯦꯟ ꯕꯤꯔꯦꯟꯅ ꯍꯥꯏ, ꯄ꯭ꯂꯥꯟꯠ ꯑꯁꯤꯒꯤ ꯏꯁꯤꯡꯒꯤ ꯁꯣꯔꯁ ꯑꯁꯤ ꯊꯧꯕꯥꯜ ꯗꯥꯝ ꯑꯣꯏꯒꯅꯤ꯫ ꯃꯤꯌꯥꯝꯗ ꯇꯣꯇꯤ ꯏꯁꯤꯡ ꯐꯪꯍꯟꯅꯕ ꯁ꯭ꯇꯦꯠ ꯒꯚꯔꯟꯃꯦꯟꯠꯅ ꯍꯣꯠꯅꯕ ꯌꯥꯕ ꯄꯨꯝꯕ ꯍꯣꯠꯅꯔꯤ ꯍꯥꯏꯕ ꯋꯥꯐꯝꯁꯨ ꯆꯤꯐ ꯃꯤꯅꯤꯁꯇꯔꯅ ꯊꯝꯈꯤꯕꯒ ꯂꯣꯏꯅꯅ ꯄꯥꯏꯞꯂꯥꯏꯟꯒꯤ ꯊꯕꯛ ꯑꯁꯤꯕꯨ ꯂꯣꯏꯔꯕꯗꯤ ꯁꯤꯡꯗꯥ ꯗꯥꯝꯅ ꯏꯁꯤꯡ ꯄꯤꯔꯝꯕ ꯃꯐꯝꯁꯤꯡ ꯌꯥꯎꯅ ꯏꯝꯐꯥꯜꯒꯤ ꯇꯣꯉꯥꯟ ꯇꯣꯉꯥꯟꯕ ꯃꯐꯝꯁꯤꯡꯗ ꯆꯤꯡꯈꯩ ꯆꯤꯡꯗ ꯂꯩꯔꯤꯕ ꯄ꯭ꯂꯥꯟꯠ ꯑꯁꯤꯅ ꯏꯁꯤꯡ ꯄꯤꯕ ꯉꯝꯂꯒꯅꯤ ꯍꯥꯏꯕꯒꯤ ꯑꯄꯦꯟꯕꯁꯨ ꯃꯍꯥꯛꯅ ꯐꯣꯡꯗꯣꯛꯈꯤ꯫ ꯁꯤꯡꯗꯥ ꯗꯥꯝꯅꯆꯤꯡꯕ ꯏꯁꯤꯡꯒꯤ ꯁꯣꯔꯁꯁꯤꯡꯗ ꯏꯁꯤꯡꯒꯤ ꯑꯋꯥꯠꯄ ꯂꯩꯒꯗ꯭ꯔꯥ ꯍꯥꯏꯕꯒꯤ ꯃꯇꯥꯡꯗ ꯃꯤꯌꯥꯝ ꯃꯔꯛꯇ ꯃꯤꯄꯥꯏꯕ ꯄꯣꯛꯅꯕ ꯂꯩꯈꯤ ꯍꯥꯏꯕ ꯋꯥꯐꯝ ꯆꯤꯐ ꯃꯤꯅꯤꯁꯇꯔ ꯑꯦꯟ ꯕꯤꯔꯦꯟꯅ ꯊꯝꯂꯗꯨꯅ ꯏꯁꯤꯡꯒꯤ ꯁꯣꯔꯁꯁꯤꯡ ꯀꯪꯁꯤꯜꯂꯛꯄꯒꯤ ꯃꯔꯨꯑꯣꯏꯕ ꯃꯔꯝꯗꯤ ꯄꯥꯛ ꯁꯟꯅ ꯎꯃꯪ ꯀꯣꯛꯊꯣꯛꯄꯅꯤ ꯍꯥꯏꯈꯤ꯫ ꯃꯅꯤꯄꯨꯔꯒꯤ ꯇꯨꯔꯦꯟꯒꯤ ꯍꯧꯔꯛꯐꯝ ꯑꯣꯏꯔꯤꯕ ꯆꯤꯡꯒꯤ ꯎꯃꯪꯁꯤꯡ ꯍꯥꯟꯅꯗꯒꯤ ꯃꯔꯝ ꯆꯥꯗꯅ ꯀꯣꯛꯊꯣꯛꯇꯨꯅ ꯏꯁꯤꯡꯒꯤ ꯑꯋꯥꯕ ꯑꯣꯏꯅꯕ ꯃꯔꯛꯇ ꯍꯧꯈꯤꯕ ꯆꯍꯤ ꯊꯥ ꯑꯁꯤꯗ ꯄꯣꯄꯤ ꯄꯥꯝꯕꯤ ꯊꯥꯅꯕ ꯃꯅꯤꯄꯨꯔꯒꯤ ꯗꯤꯁꯇ꯭ꯔꯤꯛ ꯈꯔꯒꯤ ꯆꯤꯡꯒꯤ ꯎꯃꯪꯁꯤꯡ ꯄꯥꯛꯇꯛꯅꯅ ꯃꯔꯨ ꯀꯣꯛꯊꯣꯛꯄ ꯊꯦꯡꯅꯕꯗꯒꯤ ꯂꯩꯉꯥꯛꯅ ꯑꯀꯟꯕ ꯊꯕꯛꯁꯤꯡ ꯂꯧꯈꯠꯈꯤꯕꯅꯤ꯫ ꯃꯔꯨ ꯀꯣꯛꯂꯕ ꯆꯤꯡꯁꯤꯡ ꯎ ꯊꯥꯖꯤꯟꯅꯕ ꯊꯕꯛꯁꯨ ꯂꯧꯈꯠꯂꯤꯕꯅꯤ꯫ ꯅꯣꯡꯖꯨ ꯄꯟꯊꯥ ꯂꯥꯛꯇ꯭ꯔꯤꯉꯩ ꯃꯃꯥꯡꯗ ꯏꯝꯐꯥꯜꯒꯤ ꯃꯐꯝ ꯄꯨꯝꯅꯃꯛꯇ ꯄ꯭ꯂꯥꯟ ꯑꯁꯤꯗꯒꯤ ꯇꯣꯇꯤ ꯏꯁꯤꯡ ꯐꯪꯍꯜꯂꯕ ꯌꯥꯏ ꯍꯥꯏꯕ ꯋꯥꯐꯝ ꯆꯤꯐ ꯃꯤꯅꯤꯁꯇꯔꯅ ꯊꯝꯂꯗꯨꯅ ꯂꯣꯛꯇꯥꯛ ꯄꯥꯔꯛ, ꯂꯣꯛꯇꯥꯛ ꯄꯥꯠ, ꯇꯨꯄꯨꯜ ꯃꯅꯥꯛꯇꯒꯤ ꯏꯖꯩ ꯇꯨꯔꯦꯜ ꯑꯃꯁꯨꯡ ꯀꯥꯔꯣꯡ ꯃꯥꯏꯀꯩꯗꯒꯤ ꯕꯔꯥꯛ ꯇꯨꯔꯦꯜꯅꯆꯤꯡꯕ ꯇꯣꯉꯥꯟ ꯇꯣꯉꯥꯟꯕ ꯁꯣꯔꯁꯁꯤꯡꯗꯒꯤ ꯏꯁꯤꯡ ꯂꯧꯅꯕ ꯁ꯭ꯇꯦꯠ ꯒꯚꯔꯟꯃꯦꯟꯠꯅ ꯍꯣꯠꯅꯔꯤ ꯑꯃꯗꯤ ꯃꯁꯤꯒꯤꯗꯃꯛꯇ ꯏꯁꯤꯡꯒꯤ ꯁꯣꯔꯁꯁꯤꯡ ꯍꯦꯟꯒꯠꯍꯟꯅꯕ ꯄ꯭ꯔꯣꯖꯦꯛꯠꯁꯤꯡ ꯁꯦꯝꯂꯤ ꯍꯥꯏꯈꯤ꯫ ꯃꯤꯑꯣꯏ ꯑꯌꯥꯝꯕꯅ ꯏꯁꯤꯡ ꯅꯤꯌꯝ ꯆꯨꯝꯅ ꯁꯤꯖꯤꯟꯅꯗꯦ ꯑꯃꯁꯨꯡ ꯑꯔꯦꯝꯕꯗ ꯃꯥꯡꯍꯜꯂꯤ ꯍꯥꯏꯕ ꯋꯥꯐꯝ ꯆꯤꯐ ꯃꯤꯅꯤꯁꯇꯔꯅ ꯊꯝꯂꯗꯨꯅ ꯅꯤꯌꯝ ꯆꯨꯝꯅ ꯏꯁꯤꯡ ꯁꯤꯖꯤꯟꯅꯕꯒꯤ ꯇꯉꯥꯏꯐꯗꯕ ꯂꯩ ꯍꯥꯏꯕ ꯋꯥꯐꯝꯁꯨ ꯊꯝꯈꯤ꯫ ꯏꯁꯤꯡꯒꯤ ꯀꯅꯦꯛꯁꯟ ꯐꯪꯅꯕ ꯃꯤꯑꯣꯏ ꯀꯌꯥꯅ ꯃꯦꯟ ꯄꯥꯏꯞꯇ ꯃꯈꯨꯜ ꯍꯨꯠꯇꯣꯛꯄꯒꯤ ꯃꯇꯥꯡꯗ ꯆꯤꯐ ꯃꯤꯅꯤꯁꯇꯔꯅ ꯅꯨꯡꯅꯥꯡꯕ ꯐꯣꯡꯗꯣꯛꯇꯨꯅ ꯑꯁꯤꯒꯨꯝꯂꯕ ꯊꯧꯑꯣꯡꯁꯤꯡ ꯑꯁꯤ ꯏꯁꯤꯡ ꯃꯥꯡꯍꯟꯕꯒꯤ ꯃꯔꯨꯑꯣꯏꯕ ꯃꯔꯝꯅꯤ ꯍꯥꯏꯈꯤ꯫ ꯄꯣꯄꯤ ꯊꯥꯅꯕ ꯆꯤꯡꯒꯤ ꯂꯝꯗꯝꯁꯤꯡꯗ ꯄꯥꯛ ꯁꯟꯅ ꯎꯃꯪ ꯀꯣꯛꯊꯣꯛꯄ ꯑꯃꯁꯨꯡ ꯂꯝ ꯈꯣꯞꯆꯤꯟꯕꯅ ꯃꯔꯝ ꯑꯣꯏꯗꯨꯅ ꯄꯥꯠꯁꯤꯡꯒꯤ ꯐꯤꯕꯝ ꯁꯣꯛꯆꯤꯜꯂꯛꯄ ꯑꯁꯤꯁꯨ ꯏꯁꯤꯡꯒꯤ ꯑꯋꯥꯕ ꯊꯣꯛꯍꯟꯕꯒꯤ ꯃꯔꯨꯑꯣꯏꯕ ꯃꯔꯝꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤ꯫ ꯍꯟꯗꯛ ꯁ꯭ꯇꯦꯠ ꯑꯁꯤꯗ ꯂꯥꯛꯂꯤꯕ G20 ꯗꯦꯂꯤꯒꯦꯠꯁꯤꯡ ꯁ꯭ꯇꯦꯠ ꯑꯁꯤꯒꯤ ꯐꯖꯕ ꯑꯃꯁꯨꯡ ꯇꯨꯔꯤꯖꯝ ꯄꯣꯇꯦꯟꯁꯤꯌꯦꯜꯁꯤꯡꯒꯤ ꯃꯇꯥꯡꯗ ꯊꯥꯒꯠꯂꯝꯕ ꯑꯃꯁꯨꯡ ꯊꯝꯂꯝꯕ ꯋꯥꯔꯣꯜꯁꯤꯡꯒꯤ ꯃꯇꯥꯡꯗꯁꯨ ꯆꯤꯐ ꯃꯤꯅꯤꯁꯇꯔꯅ ꯄꯟꯈꯤ꯫ ꯅꯨꯄꯤ ꯑꯅꯤ, ꯄꯣꯛꯇ꯭ꯔꯤꯕ ꯑꯉꯥꯡ ꯍꯥꯠꯄ ꯃꯤ ꯑꯃ ꯕꯦꯜ ꯄꯤꯈ꯭ꯔꯦ꯫ ꯀꯨꯝꯖꯥ 2017ꯇ ꯅꯨꯄꯤ ꯑꯅꯤ ꯑꯃꯁꯨꯡ ꯄꯣꯛꯇ꯭ꯔꯤꯕ ꯄꯨꯛꯅꯨꯡꯗ ꯂꯩꯕ ꯑꯉꯥꯡ ꯑꯃ ꯍꯥꯠꯄꯅꯤ ꯍꯥꯏꯕ ꯅꯨꯄꯥ ꯑꯃ ꯃꯅꯤꯄꯨꯔ ꯍꯥꯏ ꯀꯣꯔꯠꯅ ꯕꯦꯜ ꯄꯤꯈ꯭ꯔꯦ꯫ ꯕꯦꯜ ꯑꯦꯄ꯭ꯂꯤꯀꯦꯁꯟ ꯗꯤꯜ ꯇꯧꯕꯗ ꯖꯖ ꯑꯃꯅ ꯍ꯭ꯌꯨꯃꯦꯟ ꯑꯦꯇꯤꯆꯨꯠ ꯑꯃ ꯑꯦꯗꯣꯞ ꯇꯧꯕ ꯃꯊꯧ ꯇꯥꯏ꯫ ꯑꯣꯐꯦꯟꯁ ꯑꯗꯨ ꯀꯔꯤꯒꯨꯝꯕ ꯁꯣꯁꯤꯌꯦꯜ ꯑꯣꯏꯕ ꯑꯣꯐꯦꯟꯁ ꯑꯃ ꯑꯣꯏꯔꯕ ꯐꯥꯎꯕꯗ ꯀꯣꯔꯠꯅ ꯍ꯭ꯌꯨꯃꯦꯟ ꯇ꯭ꯔꯤꯠꯃꯦꯟ ꯑꯃ ꯃꯊꯧ ꯇꯥꯏ꯫ ꯑꯦꯀ꯭ꯌꯨꯁ ꯑꯃ ꯌꯥꯎꯅ ꯄꯨꯝꯅꯃꯛ ꯍ꯭ꯌꯨꯃꯦꯟ ꯇ꯭ꯔꯤꯠꯃꯦꯟ ꯄꯤꯕ ꯍꯥꯏꯕꯁꯤ ꯑꯥꯏꯟꯒꯤ ꯃꯊꯧ ꯇꯥꯕꯅꯤ ꯍꯥꯏꯅ ꯑꯦꯛꯇꯤꯡ ꯆꯤꯐ ꯖꯁꯇꯤꯁ MV ꯃꯨꯔꯂꯤꯙꯔꯟꯅ ꯑꯣꯔꯗꯔ ꯑꯗꯨꯗ ꯐꯣꯡꯗꯣꯛꯈꯤ꯫ ꯀ꯭ꯔꯤꯃꯤꯅꯦꯜ ꯖꯨꯔꯤꯁꯄ꯭ꯔꯨꯗꯦꯟꯁꯀꯤ ꯃꯔꯨ ꯑꯣꯏꯕ ꯃꯁꯛꯇꯤ ꯕꯦꯜ ꯄꯤꯕ ꯑꯁꯤ ꯖꯦꯅꯔꯦꯜ ꯔꯨꯜ ꯑꯃꯁꯨꯡ ꯃꯤꯑꯣꯏ ꯑꯃ ꯖꯦꯜꯗ ꯅꯠꯇ꯭ꯔꯒ ꯄ꯭ꯔꯤꯖꯟ ꯑꯃ ꯅꯠꯇ꯭ꯔꯒ ꯀꯔꯦꯛꯁꯅꯦꯜ ꯍꯣꯝ ꯑꯃꯗ ꯊꯝꯕ ꯑꯁꯤ ꯑꯦꯛꯁꯦꯞꯁꯟ ꯑꯃꯅꯤ ꯍꯥꯏꯅ ꯃꯠꯁꯨ ꯀꯣꯔꯠꯅ ꯊꯝꯈꯤ꯫ ꯃꯅꯤꯄꯨꯔꯒꯤ ꯌꯨꯅ ꯐꯣꯔꯦꯟ ꯗꯦꯂꯤꯒꯦꯠꯁꯤꯡꯒꯤ ꯄꯨꯛꯅꯤꯡ ꯁꯨꯝꯍꯠꯈ꯭ꯔꯦ꯫ ꯃꯅꯤꯄꯨꯔꯅ ꯌꯨꯝꯕꯨ ꯑꯣꯏꯈꯤꯕ G20ꯒꯤ ꯁꯃꯤꯠꯅ ꯃꯩꯍꯧꯔꯣꯜꯗꯒꯤ ꯆꯤꯟꯖꯥꯛ ꯑꯣꯏꯅ ꯁꯤꯖꯤꯟꯅꯗꯨꯅ ꯂꯥꯛꯂꯕ ꯃꯅꯤꯄꯨꯔꯒꯤ ꯃꯈꯜ ꯀꯌꯥꯒꯤ ꯌꯨꯁꯤꯡꯅ ꯐꯣꯔꯦꯟ ꯗꯦꯂꯤꯒꯦꯠꯁꯤꯡꯒꯤ ꯄꯨꯛꯅꯤꯡ ꯁꯨꯝꯍꯠꯈ꯭ꯔꯦ꯫ ꯍꯣꯇꯦꯜ ꯏꯝꯐꯥꯜꯗ ꯉꯔꯥꯡ ꯅꯨꯃꯤꯗꯥꯡ ꯄꯥꯡꯊꯣꯛꯈꯤꯕ G20ꯒ ꯃꯔꯤ ꯂꯩꯅꯕ ꯊꯧꯔꯝꯗ ꯇꯣꯉꯥꯟ ꯇꯣꯉꯥꯟꯕ ꯁ꯭ꯇꯣꯜ 10 ꯍꯥꯡꯗꯨꯅ ꯊꯝꯈꯤ꯫ ꯁ꯭ꯇꯣꯜꯁꯤꯡ ꯑꯗꯨꯒꯤ ꯃꯅꯨꯡꯗ ꯁꯥꯐꯤ ꯂꯥꯟꯐꯤ ꯌꯥꯎꯅ ꯐꯤꯔꯣꯜꯒꯤ ꯁ꯭ꯇꯣꯜ ꯈꯔ, ꯇ꯭ꯔꯥꯏꯕꯦꯜꯁꯤꯡꯅ ꯁꯨꯡꯕ ꯊꯛꯅꯅꯕ ꯃꯍꯤ, ꯂꯤꯅ ꯁꯥꯕ ꯍꯦꯟꯗꯤꯀ꯭ꯔꯥꯐꯀꯤ ꯄꯣꯠꯂꯝꯁꯤꯡ, ꯁ꯭ꯇꯦꯠ ꯑꯁꯤꯗ ꯁꯥꯖꯕ ꯇꯣꯉꯥꯟ ꯇꯣꯉꯥꯟꯕ ꯃꯈꯜꯒꯤ ꯆꯤꯞ ꯑꯃꯁꯨꯡ ꯃꯅꯤꯄꯨꯔꯒꯤ ꯏꯟꯗꯤꯖꯤꯅꯁ ꯀꯥꯂꯩ ꯌꯥꯎꯔꯤ꯫ ꯁ꯭ꯇꯣꯜꯁꯤꯡ ꯑꯗꯨꯒꯤ ꯃꯅꯨꯡꯗ ꯐꯣꯔꯦꯟ ꯗꯦꯂꯤꯒꯦꯠꯁꯤꯡꯅ ꯈ꯭ꯋꯥꯏꯗꯒꯤ ꯈꯣꯏꯗꯥꯈꯤꯕ ꯑꯃꯁꯨꯡ ꯈ꯭ꯋꯥꯏꯗꯒꯤ ꯊꯃꯣꯏꯕꯨ ꯄꯦꯜꯍꯟꯕ ꯉꯝꯈꯤꯕꯗꯤ ꯃꯅꯤꯄꯨꯔꯒꯤ ꯀꯥꯂꯩ ꯍꯥꯏꯅ ꯃꯤꯡꯊꯣꯟꯕ ꯁ꯭ꯇꯣꯜ ꯑꯁꯤꯅ ꯑꯣꯏꯈꯤ꯫ ꯁ꯭ꯇꯣꯜ ꯑꯁꯤꯗ ꯃꯈꯜ ꯃꯈꯥ ꯀꯌꯥꯒꯤ ꯐ꯭ꯂꯦꯕꯔ ꯍꯥꯞꯂꯕ ꯂꯣꯀꯦꯜ ꯕꯤꯌꯔ ꯑꯃꯁꯨꯡ ꯂꯣꯀꯦꯜ ꯂꯤꯀꯔꯁꯤꯡꯅꯤ ꯍꯥꯏꯔꯤ꯫ ꯁꯥꯎꯊ ꯑꯐ꯭ꯔꯤꯀꯥꯒꯤ ꯗꯦꯂꯤꯒꯦꯠ ꯑꯃꯅ ꯄꯥꯎꯆꯦ ꯑꯁꯤꯗ ꯍꯥꯏ, ꯃꯅꯤꯄꯨꯔꯒꯤ ꯏꯟꯗꯤꯖꯤꯅꯁ ꯂꯤꯀꯔꯁꯤꯡꯒꯤ ꯃꯅꯨꯡꯗ ꯈꯔꯤ ꯍꯥꯏꯅ ꯃꯤꯡꯊꯣꯟꯕ ꯃꯈꯜꯒꯤ ꯂꯤꯀꯔ ꯑꯁꯤ ꯑꯇꯩ ꯂꯩꯕꯥꯛꯁꯤꯡꯗ ꯐꯪꯕ ꯂꯣꯀꯦꯜ ꯂꯤꯀꯔꯁꯤꯡꯗꯒꯤ ꯃꯇꯤꯛ ꯃꯌꯥꯏ ꯆꯦꯟꯕ ꯍꯦꯜꯂꯤ꯫ ꯆꯍꯤ 3ꯒꯤ ꯃꯊꯛꯇ ꯄ꯭ꯔꯣꯁꯦꯁ ꯇꯧꯔꯕ ꯃꯇꯨꯡꯗ ꯏ ꯃꯆꯨꯒꯨꯝꯅ ꯃꯨꯅ ꯉꯥꯡꯂꯕ ꯃꯈꯜꯒꯤ ꯂꯤꯀꯔ ꯑꯁꯤ ꯃꯍꯥꯛꯀꯨꯝꯕ ꯗꯦꯂꯤꯒꯦꯠ ꯀꯌꯥꯅ ꯃꯍꯥꯎ ꯇꯪꯂꯒ ꯌꯦꯡꯈꯤ꯫ ꯈꯖꯤꯛ ꯈꯖꯤꯛ ꯊꯨꯝꯇꯛ ꯇꯧꯕ ꯑꯃꯁꯨꯡ ꯊꯛꯄꯗ ꯅꯨꯡꯁꯤꯕ ꯃꯅꯝ ꯑꯃꯒ ꯂꯣꯏꯅꯅ ꯑꯜꯀꯣꯍꯣꯜꯒꯤ ꯆꯥꯡ ꯌꯥꯝꯅ ꯅꯦꯝꯕꯗꯧꯅ ꯈꯖꯤꯛ ꯈꯖꯤꯛ ꯃꯌꯥꯏ ꯀꯥꯍꯜꯂꯤ꯫ ꯑꯇꯣꯞꯄ ꯂꯥꯏꯅꯤꯡ ꯆꯠꯈ꯭ꯔꯕ ꯐꯨꯔꯨꯞꯆꯥꯁꯤꯡꯅ ꯏꯅꯥꯠꯄꯨ ꯃꯔꯤꯡ ꯃꯔꯥꯡꯅꯍꯟꯕꯤꯒꯅꯨ, MSA꯫ Meitei ꯐꯨꯔꯨꯞꯁꯤꯡꯒꯤ ꯏꯅꯥꯠꯀꯤ ꯆꯠꯅꯕꯤ, ꯐꯤꯖꯦꯠ ꯆꯥꯛꯆꯥ ꯑꯃꯗꯤ ꯂꯥꯏꯅꯤꯡ ꯂꯥꯏꯁꯣꯟ ꯑꯁꯤꯗ ꯇꯣꯉꯥꯟ ꯇꯣꯉꯥꯟꯕ ꯁꯥꯐꯨꯅ ꯉꯁꯤꯁꯨ ꯂꯦꯞꯄ ꯂꯩꯇꯅ ꯂꯥꯟꯗꯥꯔꯛꯂꯤꯕ ꯑꯁꯤꯅ ꯅꯣꯡꯃ ꯅꯣꯡꯃꯒꯤ ꯃꯔꯥꯏ ꯆꯥꯏꯊꯔꯛꯂꯦ ꯍꯥꯏꯅ ꯃꯩꯇꯩ ꯁ꯭ꯇꯨꯗꯦꯟꯠꯁ ꯑꯦꯁꯣꯁꯤꯌꯦꯁꯟ ꯃꯅꯤꯄꯨꯔ ꯌꯨꯅꯤꯚꯔꯁꯤꯇꯤꯒꯤ ꯖꯦꯅꯔꯦꯜ ꯁꯦꯀ꯭ꯔꯦꯇꯔꯤ ꯌꯨꯝꯈꯥꯏꯕꯝ ꯄꯔꯤꯉꯥꯟꯕꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯅ ꯍꯥꯏ, ꯃꯩꯇꯩꯁꯤꯡꯅ ꯆꯦꯠꯅ ꯑꯃꯗꯤ ꯀꯤꯅ ꯂꯨꯅ ꯊꯥꯒꯣꯟꯅꯗꯨꯅ ꯉꯥꯛ ꯁꯦꯟꯗꯨꯅ ꯃꯩꯍꯧꯔꯣꯜꯗꯒꯤ ꯇꯝꯖꯔꯛꯂꯕ ꯏꯅꯥꯠꯁꯤꯡ, ꯏꯔꯜ ꯄꯨꯀꯩ ꯀꯌꯥꯁꯤ ꯐꯨꯔꯨꯞ ꯑꯁꯤꯒꯤ ꯑꯇꯣꯞꯄ ꯂꯥꯏꯅꯤꯡ ꯂꯧꯈ꯭ꯔꯕ ꯐꯨꯔꯨꯞꯆꯥ ꯈꯔꯅ ꯂꯥꯟꯅ ꯎꯍꯟꯕ ꯌꯥꯕ ꯃꯑꯣꯡꯗ ꯁꯤꯖꯤꯟꯅꯕ ꯁꯣꯁꯤꯌꯦꯜ ꯃꯦꯗꯤꯌꯥꯁꯤꯡꯗ ꯊꯦꯡꯅꯔꯦ꯫ ꯇꯨꯡꯒꯤ ꯃꯤꯔꯣꯜꯅ ꯁꯦꯔꯥꯟꯅ ꯎꯈꯤꯒꯗꯕ ꯊꯕꯛ ꯊꯧꯔꯝ ꯄꯨꯝꯅꯃꯛ ꯈꯨꯗꯛꯇ ꯂꯦꯞꯀꯗꯕꯅꯤ꯫ ꯁꯦꯀ꯭ꯌꯨꯂꯔ ꯑꯣꯏꯕ ꯂꯩꯕꯥꯛꯅꯤꯅ ꯁꯦꯀ꯭ꯌꯨꯂꯔ ꯑꯣꯏꯕ ꯂꯩꯕꯥꯛꯅꯤꯅ ꯆꯠꯅꯤꯡꯕ ꯂꯥꯏꯅꯤꯡ ꯂꯥꯏꯁꯣꯟ ꯆꯠꯄꯗ ꯑꯦꯁꯣꯁꯤꯌꯦꯁꯟꯁꯨ ꯏꯀꯥꯏ ꯈꯨꯝꯅꯖꯩ꯫ ꯑꯗꯨꯕꯨ ꯑꯇꯣꯞꯄ ꯂꯥꯏꯅꯤꯡ ꯂꯧꯈ꯭ꯔꯕ ꯐꯨꯔꯨꯞꯁꯤꯡꯒꯤ ꯃꯤꯑꯣꯏꯁꯤꯡꯅ ꯃꯍꯩꯔꯣꯏꯁꯤꯡꯒꯤ ꯃꯩꯍꯧꯔꯣꯜꯗꯒꯤ ꯂꯥꯛꯂꯕ ꯐꯨꯔꯨꯞꯁꯤꯒꯤ ꯁꯛꯇꯥꯛ ꯑꯣꯏꯔꯤꯕ ꯏꯔꯜ ꯄꯨꯀꯩꯁꯤꯡꯕꯨ ꯃꯔꯤꯡ ꯃꯔꯥꯡ ꯍꯟꯕ ꯇꯧꯕꯤꯒꯅꯨ꯫ ꯀꯔꯤꯒꯨꯝꯕ ꯊꯧꯑꯣꯏꯗꯗꯨꯅ ꯃꯩꯇꯩꯒꯤ ꯂꯩꯔꯤꯕ ꯏꯔꯜ ꯄꯨꯀꯩꯁꯤꯡ ꯃꯥꯡꯍꯟꯒꯦ ꯈꯟꯅ ꯍꯟꯖꯤꯟ ꯍꯟꯖꯤꯟ ꯃꯈꯥ ꯇꯥꯅ ꯑꯁꯤꯒꯨꯝꯂꯕ ꯂꯩꯕꯥꯛ ꯃꯆꯥ ꯇꯥꯗꯕ ꯊꯕꯛ ꯊꯧꯔꯝꯁꯤꯡ ꯀꯌꯥ ꯆꯠꯊꯔꯛꯂꯕꯗꯤ ꯂꯨꯞ ꯑꯁꯤꯅ ꯇꯨꯃꯤꯟꯅ ꯈꯛ ꯂꯩꯊꯣꯛꯂꯣꯏ ꯍꯥꯏꯅꯁꯨ ꯐꯣꯡꯗꯣꯛꯈꯤ꯫ ꯀꯥꯅꯤ ꯀꯤꯂꯣꯒ꯭ꯔꯥꯝ 20ꯒ ꯀꯣꯟꯅꯅ ꯐꯥꯔꯦ꯫ IGAR ꯁꯥꯎꯊꯀꯤ ꯃꯤꯠꯌꯦꯡ ꯃꯈꯥꯗ ꯑꯁꯥꯝ ꯔꯥꯏꯐꯜꯁꯀꯤ ꯇꯝꯄꯥꯛ ꯕꯇꯥꯂꯤꯌꯟꯒꯤ ꯇꯤꯝꯅ ꯐ꯭ꯔꯤꯁꯀꯤꯡ ꯆꯦꯀꯤꯡ ꯆꯠꯊꯕꯗ ꯃꯤꯑꯣꯏ ꯑꯃ ꯂꯨꯄꯥ ꯀ꯭ꯔꯣꯔ 1ꯔꯣꯝꯒꯤ ꯑꯣꯏꯒꯗꯕ ꯀꯥꯅꯤ ꯀꯤꯂꯣꯒ꯭ꯔꯥꯝ 20ꯒ ꯀꯣꯟꯅꯅ ꯆꯥꯟꯗꯦꯜ ꯗꯤꯁꯇ꯭ꯔꯤꯛꯀꯤ ꯁꯣꯡꯈꯣꯝ ꯚꯤꯂꯦꯖꯇꯒꯤ ꯐꯥꯔꯦ ꯍꯥꯏꯔꯤ꯫ ꯃꯌꯥꯏ ꯀꯥꯕ ꯗ꯭ꯔꯒ ꯄꯨꯊꯣꯛ ꯄꯨꯁꯤꯟ ꯇꯧꯗꯧꯔꯦ ꯍꯥꯏꯕ ꯑꯀꯛꯅꯕ ꯄꯥꯎ ꯑꯃ ꯐꯪꯕꯗꯒꯤ ꯑꯁꯥꯝ ꯔꯥꯏꯐꯜꯁꯀꯤ ꯇꯤꯝ ꯑꯗꯨꯅ ꯃꯣꯕꯥꯏꯜ ꯆꯦꯛ ꯄꯣꯁꯠ ꯑꯃꯗ ꯍꯥꯡꯗꯣꯛꯇꯨꯅ ꯁꯪꯈꯣꯝ ꯚꯤꯂꯦꯖꯇ ꯆꯠꯂꯤꯕ ꯂꯝꯕꯤꯁꯤꯡ ꯑꯗꯨꯗ ꯐ꯭ꯔꯤꯁꯀꯤꯡ ꯆꯦꯀꯤꯡ ꯇꯧꯗꯨꯅ ꯍꯥꯏꯔꯤꯕ ꯀꯥꯅꯤꯁꯤꯡ ꯑꯗꯨ ꯐꯥꯕ ꯉꯝꯈꯤꯕꯅꯤ꯫ ꯂꯝꯗꯝꯁꯤꯒꯤ ꯀꯜꯆꯔ ꯆꯥꯎꯈꯠꯂꯤ ꯍꯥꯏꯗꯨꯅ ꯇꯨꯃꯤꯟꯅ ꯂꯩꯊꯣꯛꯄ ꯆꯨꯝꯂꯣꯏ꯫ ꯂꯝꯗꯝ ꯑꯁꯤꯒꯤ ꯄꯨꯀꯩ ꯆꯣꯟꯅ ꯂꯩꯔꯤꯕ ꯀꯜꯆꯔ ꯑꯁꯤ ꯆꯥꯎꯈꯠꯂꯤ ꯍꯥꯏꯗꯨꯅ ꯑꯩꯈꯣꯏꯅ ꯊꯧꯁꯥꯗꯅ ꯆꯥꯎꯊꯣꯛꯇꯨꯅ ꯂꯩꯕ ꯆꯨꯝꯂꯣꯏ꯫ ꯑꯩꯈꯣꯏꯒꯤ ꯃꯔꯥꯏ ꯆꯥꯏꯊꯔꯛꯄꯒ ꯄꯥꯡꯈꯛ ꯑꯣꯏꯔꯛꯂꯤꯕ ꯀꯜꯆꯔ ꯑꯁꯤ ꯑꯩꯈꯣꯏ ꯄꯨꯝꯅꯃꯛꯅ ꯃꯨꯟꯅ ꯈꯟꯊꯗꯨꯅ ꯀꯔꯝꯕ ꯊꯧꯔꯥꯡꯁꯤꯡ ꯄꯥꯏꯈꯠꯂꯒ ꯌꯣꯛꯈꯠꯀꯗꯒꯦ ꯍꯥꯏꯕꯁꯨ ꯄꯨꯟꯅ ꯈꯟꯅꯗꯨꯅ ꯑꯆꯧꯕ ꯊꯧꯗꯥꯡ ꯂꯧꯕ ꯆꯪꯏ ꯍꯥꯏꯅ ꯂꯩꯉꯥꯛꯀꯤ ꯑꯥꯔꯠ ꯑꯦꯟ ꯀꯜꯆꯔꯒꯤ ꯗꯥꯏꯔꯦꯛꯇꯔ ꯂꯧꯔꯦꯝꯕꯝ ꯀꯦꯁꯣꯔꯖꯤꯠꯅ ꯐꯣꯡꯗꯣꯛꯈ꯭ꯔꯦ꯫ ꯅꯣꯡꯉꯥꯟꯕ ꯃꯤꯠꯁꯤꯗ ꯆꯦꯟꯅꯕꯁꯤꯡ ꯐꯥꯗ꯭ꯔꯤꯕ ꯐꯥꯎꯕ ꯈꯣꯡꯖꯪ ꯆꯪꯁꯤꯜꯂꯒꯅꯤ꯫ ꯀ꯭ꯋꯥꯀꯩꯊꯦꯜ ꯑꯋꯥꯡ ꯀꯣꯟꯖꯦꯡ ꯑꯋꯥꯡ ꯂꯩꯀꯥꯏꯗꯒꯤ AK ꯅꯣꯡꯉꯥꯟꯕ ꯑꯦꯂꯥꯏꯁ ꯑꯒꯤꯡꯒꯤ ꯃꯤꯍꯥꯠꯇ ꯆꯦꯟꯅꯕꯁꯤꯡ ꯑꯊꯨꯕ ꯃꯇꯝꯗ ꯐꯥꯗ꯭ꯔꯕꯗꯤ ꯃꯈꯥ ꯇꯥꯕ ꯈꯣꯡꯖꯪ ꯆꯪꯁꯤꯜꯂꯒꯅꯤ ꯍꯥꯏꯅ JAC ꯑꯁꯤꯅ ꯊꯥꯗꯣꯔꯛꯄ ꯆꯦꯔꯣꯜ ꯑꯃꯅ ꯍꯥꯏꯔꯤ꯫ ꯅꯣꯡꯉꯥꯟꯕ ꯃꯤꯠꯁꯤꯒ ꯃꯔꯤ ꯂꯩꯅꯅ ꯁꯦꯝꯈꯤꯕ JACꯒꯤ ꯀꯟꯚꯦꯅꯔ ꯊꯧꯅꯥꯎꯖꯝ ꯑꯁꯥꯂꯇꯥꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯃꯅꯤꯄꯨꯔ ꯅꯨꯄꯤ ꯁꯃꯥꯖ ꯃꯩꯔꯥ ꯄꯥꯏꯕꯤ ꯑꯃꯗꯤ JACꯅ ꯄꯨꯜꯂꯒ ꯃꯤꯌꯥꯝꯒꯤ ꯑꯣꯏꯕ ꯃꯤꯐꯝ ꯑꯃ ꯉꯁꯤ ꯀ꯭ꯋꯥꯀꯩꯊꯦꯜ ꯀꯣꯟꯖꯦꯡ ꯑꯋꯥꯡ ꯂꯩꯀꯥꯏꯗ ꯄꯥꯡꯊꯣꯛꯇꯨꯅ ꯋꯥꯔꯦꯞ ꯑꯁꯤ ꯂꯧꯔꯦ꯫ ꯋꯥꯔꯦꯞꯁꯤꯡ ꯑꯗꯨꯗꯤ ꯅꯣꯡꯉꯥꯟꯕꯒ ꯆꯠꯃꯤꯟꯅꯈꯤꯕ ꯀ꯭ꯋꯥꯀꯩꯊꯦꯜ ꯊꯣꯛꯆꯣꯝ ꯂꯩꯀꯥꯏꯗꯒꯤ ꯊꯣꯛꯆꯣꯝ ꯁꯣꯅꯤꯌꯥ, ꯃꯁꯥꯒꯤ ꯆꯍꯤ 40, ꯑꯄꯣꯛꯄ TH ꯁꯥꯟꯇꯤ, ꯄꯨꯂꯤꯁꯅ ꯐꯥꯔꯦ ꯍꯥꯏꯔꯕꯅꯤꯅ ꯃꯥꯒꯤ ꯄꯥꯎꯈꯨꯝ ꯁ꯭ꯇꯦꯠꯃꯦꯟꯠ ꯑꯗꯨ ꯃꯤꯌꯥꯝ, ꯅꯨꯄꯤ ꯁꯃꯥꯖ ꯑꯃꯗꯤ JACꯗ ꯈꯪꯍꯜꯂꯨ꯫ AK ꯅꯣꯡꯉꯥꯟꯕ ꯑꯦꯂꯥꯏꯁ ꯑꯒꯤꯡ ꯍꯥꯠꯄꯗ ꯆꯦꯟꯅꯕ ꯃꯤꯑꯣꯏꯁꯤꯡ ꯑꯗꯨ ꯑꯊꯨꯕ ꯃꯇꯝꯗ ꯐꯥꯕꯤꯌꯨ, ꯀꯔꯤꯒꯨꯝꯕ ꯐꯥꯗ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯅꯁꯨ ꯐꯣꯡꯗꯣꯛꯈ꯭ꯔꯦ꯫ ꯉꯁꯤꯒꯤ ꯑꯣꯏꯅꯗꯤ ꯁꯅꯥ ꯂꯩꯄꯥꯛ ꯄꯥꯎꯆꯦꯁꯤꯡꯅ ꯐꯣꯡꯂꯤꯕ ꯃꯔꯨꯑꯣꯏꯕ ꯄꯥꯎꯁꯤꯡ ꯄꯥꯊꯣꯛꯇꯨꯅ ꯈꯪꯍꯟꯖꯕ ꯃꯇꯥꯡ ꯑꯁꯤꯗ ꯂꯣꯏꯁꯤꯟꯖꯔꯦ꯫ ꯃꯈꯥ ꯇꯥꯕ ꯄꯥꯎ ꯇꯥꯕꯤꯅꯕꯒꯤꯗꯃꯛ ꯆꯦꯅꯦꯜ ꯑꯁꯤꯕꯨ ꯂꯥꯏꯛ, ꯀꯃꯦꯟꯠ, ꯁꯤꯌꯔ ꯑꯃꯗꯤ ꯁꯕꯁꯀ꯭ꯔꯥꯏꯕ ꯇꯧꯕꯤꯌꯨ꯫ ꯅꯣꯇꯤꯐꯤꯀꯦꯁꯟ ꯕꯦꯜ ꯃꯦꯠꯄꯤꯌꯨ꯫